Thaina mamangayda kullamada Radha kaubi masak matau yamna phajabi laisabi ama leirammi. Mahakna phajabasi kariga sangdamnarune. Auba laisa pakhang kayana sonarammi. Radhagi mama mapadi mahakna wakhal lausing taraknaba matamda analayong khangdaba amana mapugi khuya tankhirammi. Hariba matam adudagi Radha mama mapana thambiramba yum masa aduda naitom hingba haurakhi. Lairaba imung oibana Radha mimananaba hotnabada awa ana thidana yamna kanna hotnajai. Mahakki hotnaba kanba matau asida laikai miyamna mahakpu yamna nungsibiramme. Nongmadi Radha laikai mamanabisinga turelda ising sokpa laklamme. Turel yaurabada ngaihak phamduna makhoi wari sanaramme. Mamanabi amana hairamme. Ita mayam tabiyu aigi pabadu hidinga lalonba satki. Mahakna halakbada aigi luhongbada sinanaba sanagi khudob khuji atangba phijet leiteng leirakani aduga pabana hek halakbaga aibusu luhongbiragani hairamme. Mataroi amana hairakki. Ita aigidi aigi ipuroiba oigedoriba mahakki makhurado aigidamak athum ahau kaya purakani aibu unaba lakani hairido. Amana amuk hairammi. Ita mayam aigisu khuratona mani mukta sanalupa kaya aigidamak lairakani haibirammi. Asumna makhoi mayam wari sanarammi. Adubu masak matau mayamdagi ihen helibi Radhadi mayamgi wafamdu tabada maithong langsilammi. Maramdi mahaki mari mata mama mapa mahakini haibada kana amata leitre. Adubu mahaksu ikai nuksiyanaduna hairamme. Ita mayam aigisu aigi ikurana phajaba phijet leiteng sanalupa athum ahau kaya purakani haina hairamme. Hariba tanja asida khongna koina chatuna manam nungsiba thau amasung nupi singi ake amaugi pot yonba nupa ama mafam adwaida phauраklamme. Mahakna Radhana haikiba wahaidu tahauраmme. Radhada mahakna yengluba matamdadi Radhagi ningthijaba maithong kusu kumen saong saban urubada mahak maya kaba makhai yenglamme. Nupi asi mahaki nupi oirage haina mathamoida sap yungna khankhre. Tasengbadi nupadu ake amau yonba misak ama natte. Ake amau yonba saduna lairak khulakta satuna kanana kari tauri kanana sel thum paiba imungno khangduknanaba hotnabani. Mahak Radhana haikiba wahaidu tahauraduna mathamoida taugadaba thabaksing yatlamme. Laisabising aduna hankiba ngaiduna Radhagi mayum khangjil hauramme. Mathangi numitta huranba nupadu nupigi phajaraba phijet leiteng sanalupa amadi athum ahau kaya puraktuna Radhagi mayumda laklamme. Aduga mahaksi Radhagi makhurani haina masak taklamme. Radhadi mahakna ngarang haikiba singdu tasengna mitmangda thoklaba asida ngakpana loikre. Mahaki ngaksanaba matau aduda huranba aduna hairaklamme. Ibema Radha ngakanu aihakse nahaki pabunga hek pokminaba manaune. Aigi thabakna yadadana sangkraba sahi tara taruk tara tarese yum thadoktu miramda lairubani. Adubu haujikti ai lakledana isagidamak ai leribasidi. Lambida thengnaba mina tambadagi aisu pau pumnamak tare. Tasau amadi itaimasu matang matam sadana mapugi khuya tankre. Sina si oikhrabasu haujikti khuragi leifamda punna leirurase. Aduga nahaki luhong kaihongbagi wasu aigi imanabagi masanupa yamna phaba ama lei. Maduda isabu thajarage haidana aina khalle. Adubu pumnamakse khanaraga thokpa ngaktani. Isana kari khalli. Huranbadugi yamna manna hairakpa sem saba wangang aduda Radhadi tasengna thajakre. Mahak yamna harauраmme. Makhurana haiba yarage khanduna khudakta khaw amada mafi marol mapot masai khara yomsinjare. Aduga huranba aduga loinana lakminnare. Lambida phana sangna asum laknaba matungda awangba u amada tonglamba kwak amana
ꯔꯥꯙꯥꯕꯨ ꯎꯕꯗ ꯈꯣꯡꯂꯛꯈꯤ꯫ ꯍꯣ ꯔꯥꯙꯥ ꯍꯥꯏꯕꯤ ꯏꯕꯦꯝꯃ, ꯅꯍꯥꯛꯄꯨ ꯋꯥꯈꯜ ꯂꯧꯁꯤꯡ ꯃꯥꯡꯂꯕ꯭ꯔꯥ? ꯅꯍꯥꯛꯅ ꯊꯥꯖꯔꯤꯕ ꯃꯍꯥꯛꯇꯨ ꯅꯍꯥꯛꯀꯤ ꯅꯈꯨꯔꯥ ꯅꯠꯇꯦ, ꯅꯍꯥꯛꯄꯨ ꯅꯝꯊꯥꯛ ꯇꯧꯔꯤꯕ ꯍꯨꯔꯥꯟꯕ ꯑꯃꯅꯤ꯫ ꯀ꯭ꯋꯥꯛꯀꯤ ꯋꯥꯐꯝꯗꯨ ꯇꯥꯕꯗ ꯔꯥꯙꯥ ꯍꯨꯔꯥꯟꯕ ꯑꯗꯨꯗ ꯍꯥꯏꯔꯝꯃꯤ꯫ ꯈꯨꯔꯥꯇꯣꯟ, ꯀꯔꯤꯅꯣ ꯀ꯭ꯋꯥꯛ ꯑꯁꯤꯅ ꯍꯥꯏꯔꯤꯕꯁꯤꯕꯨ? ꯍꯨꯔꯥꯟꯕꯅ ꯈꯨꯝꯃꯤ꯫ ꯌꯦ ꯏꯕꯦꯝꯃ, ꯑꯩꯈꯣꯏꯒꯤ ꯂꯝꯁꯤꯒꯤ ꯀ꯭ꯋꯥꯛꯁꯤꯡꯁꯦ ꯑꯁꯨꯃꯥꯏꯅꯇ ꯍꯥꯏꯖꯗꯅ ꯂꯩꯔꯕꯅꯤ꯫ ꯊꯥꯖꯔꯨꯅꯨ ꯃꯈꯣꯏꯅ ꯍꯥꯏꯔꯤꯕꯁꯦ꯫ ꯀ꯭ꯋꯥꯛꯅ ꯍꯥꯏꯕꯁꯤꯗꯤ ꯅꯈꯣꯏꯅ ꯍꯦꯟꯅ ꯑꯗꯨꯝ ꯈꯪꯂꯝꯂꯒꯅꯤꯗ꯫ ꯑꯁꯨꯝꯅ ꯍꯥꯏꯔꯒ ꯀ꯭ꯋꯥꯛꯇꯨ ꯍꯨꯔꯥꯟꯕꯗꯨꯅ ꯇꯥꯟꯊꯣꯛꯈ꯭ꯔꯦ꯫ ꯃꯈꯣꯏ ꯑꯅꯤ ꯐꯅ ꯁꯥꯡꯅ ꯑꯃꯨꯛ ꯂꯥꯛꯂꯝꯃꯤ꯫ ꯍꯟꯗꯛꯁꯨ ꯂꯝꯕꯤꯗ ꯋꯥꯍꯣꯡ ꯑꯃꯅ ꯂꯥꯎꯔꯛꯂꯝꯃꯤ꯫ ꯍꯣ ꯔꯥꯙꯥ ꯍꯥꯏꯕꯤ ꯏꯕꯦꯝꯃ, ꯅꯍꯥꯛꯄꯨ ꯋꯥꯈꯜ ꯂꯧꯁꯤꯡ ꯃꯥꯡꯂꯕ꯭ꯔꯥ? ꯅꯍꯥꯛꯅ ꯊꯥꯖꯔꯤꯕ ꯃꯍꯥꯛꯇꯨ ꯅꯍꯥꯛꯀꯤ ꯅꯈꯨꯔꯥ ꯅꯠꯇꯦ, ꯅꯍꯥꯛꯄꯨ ꯅꯝꯊꯥꯛ ꯇꯧꯔꯤꯕ ꯍꯨꯔꯥꯟꯕ ꯑꯃꯅꯤ꯫ ꯋꯥꯍꯣꯡꯒꯤ ꯋꯥꯐꯝꯗꯨ ꯇꯥꯕꯗ ꯔꯥꯙꯥꯅ ꯍꯨꯔꯥꯟꯕꯗꯨꯗ ꯍꯥꯏꯔꯝꯃꯤ꯫ ꯈꯨꯔꯥꯇꯣꯟ, ꯀꯔꯤꯅꯣ ꯋꯥꯍꯣꯡ ꯑꯁꯤꯅ ꯍꯥꯏꯔꯤꯕꯁꯤꯕꯨ? ꯍꯨꯔꯥꯟꯕꯅ ꯈꯨꯝꯃꯤ꯫ ꯌꯦ ꯏꯕꯦꯝꯃ, ꯑꯩꯈꯣꯏꯒꯤ ꯂꯝꯁꯤꯒꯤ ꯋꯥꯍꯣꯡꯁꯤꯡꯁꯦ ꯑꯁꯨꯃꯥꯏꯅꯇ ꯍꯥꯏꯖꯗꯨꯅ ꯂꯩꯔꯕꯅꯤ꯫ ꯊꯥꯖꯔꯨꯅꯨ ꯃꯈꯣꯏꯅ ꯍꯥꯏꯔꯤꯕꯁꯦ꯫ ꯋꯥꯍꯣꯡ ꯍꯥꯏꯕꯁꯤꯗꯤ ꯅꯈꯣꯏꯅ ꯍꯦꯟꯅ ꯑꯗꯨꯝ ꯈꯪꯂꯤꯕꯗꯨꯅꯤ꯫ ꯍꯟꯗꯛꯁꯨ ꯋꯥꯍꯣꯡꯗꯨ ꯍꯨꯔꯥꯟꯕꯗꯨꯅ ꯇꯥꯟꯊꯣꯛꯈꯤ꯫ ꯈꯔ ꯑꯃꯨꯛ ꯆꯠꯂꯒ ꯂꯝꯕꯤꯗ ꯂꯝꯍꯨꯏ ꯑꯃꯃꯨꯛ ꯊꯦꯡꯅꯔꯝꯃꯤ꯫ ꯂꯝꯍꯨꯏ ꯑꯗꯨꯅ ꯑꯃꯨꯛꯁꯨ ꯍꯥꯏꯔꯛꯈꯤ꯫ ꯍꯣ ꯔꯥꯙꯥ ꯍꯥꯏꯕꯤ ꯏꯕꯦꯝꯃ, ꯅꯍꯥꯛꯄꯨ ꯋꯥꯈꯜ ꯂꯧꯁꯤꯡ ꯃꯥꯡꯂꯕ꯭ꯔꯥ? ꯅꯍꯥꯛꯅ ꯊꯥꯖꯔꯤꯕ ꯃꯍꯥꯛꯇꯨ ꯅꯍꯥꯛꯀꯤ ꯅꯈꯨꯔꯥ ꯅꯠꯇꯦ, ꯅꯍꯥꯛꯄꯨ ꯅꯝꯊꯥꯛ ꯇꯧꯔꯤꯕ ꯍꯨꯔꯥꯟꯕ ꯑꯃꯅꯤ꯫ ꯋꯥꯐꯝꯗꯨ ꯇꯥꯕꯗ ꯔꯥꯙꯥꯅ ꯍꯨꯔꯥꯟꯕꯗꯨꯗ ꯍꯥꯏꯔꯝꯃꯤ꯫ ꯈꯨꯔꯥꯇꯣꯟ, ꯂꯝꯍꯨꯏ ꯑꯁꯤꯅ ꯍꯥꯏꯔꯤꯕꯁꯤꯕꯨ? ꯏꯍꯦ ꯏꯕꯦꯝꯃ, ꯂꯝꯍꯨꯏꯒꯤ ꯂꯧꯁꯤꯡ ꯃꯇꯥꯠ ꯍꯥꯏꯕꯁꯤ ꯊꯥꯏꯅꯒꯤ ꯑꯍꯜ ꯂꯃꯟꯁꯤꯡꯅ ꯍꯥꯏꯅꯗꯨꯅ ꯂꯥꯛꯂꯤꯕꯅꯤ꯫ ꯑꯁꯨꯃꯥꯏꯅꯇ ꯍꯥꯏꯖꯗꯨꯅ ꯂꯩꯔꯕꯅꯤ꯫ ꯊꯥꯖꯔꯨꯅꯨ ꯃꯈꯣꯏꯅ ꯍꯥꯏꯔꯤꯕꯁꯦ꯫ ꯑꯁꯨꯝꯅ ꯍꯥꯏꯔꯒ ꯂꯝꯍꯨꯏꯗꯨ ꯅꯨꯡꯅ ꯊꯥꯗꯨꯅ ꯇꯥꯟꯊꯣꯛꯈꯤ꯫ ꯃꯈꯣꯏ ꯑꯅꯤ ꯎꯃꯪꯒꯤ ꯂꯝꯕꯤꯗ ꯑꯁꯨꯝ ꯆꯪꯂꯛꯇꯨꯅ ꯃꯃꯩ ꯊꯪꯗꯗꯤ ꯍꯨꯔꯥꯟꯕꯗꯨꯒꯤ ꯃꯌꯨꯝ ꯌꯧꯔꯦ꯫ ꯃꯇꯝ ꯑꯗꯨꯗ ꯍꯨꯔꯥꯟꯕ ꯑꯗꯨꯅ ꯃꯍꯥꯛꯀꯤ ꯑꯁꯦꯡꯕ ꯃꯁꯛ ꯇꯥꯛꯂꯝꯃꯤ꯫ ꯑꯗꯨꯒ ꯍꯧꯖꯤꯛꯇꯤ ꯅꯍꯥꯛꯄꯨ ꯑꯩꯅ ꯂꯨꯍꯣꯡꯗꯨꯅ ꯂꯧꯔꯒꯗꯕꯅꯤ ꯍꯥꯏꯔꯝꯃꯤ꯫ ꯔꯥꯙꯥ ꯑꯁꯦꯡꯕ ꯄꯨꯝꯅꯃꯛ ꯈꯪꯂꯕꯗ ꯃꯊꯟꯇ ꯀꯞꯆꯔꯝꯃꯤ꯫ ꯉꯥꯏꯍꯥꯛ ꯂꯩꯔꯒ ꯍꯨꯔꯥꯟꯕ ꯑꯗꯨꯅ ꯔꯥꯙꯥꯕꯨ ꯃꯍꯥꯛꯀꯤ ꯃꯃꯥ ꯍꯅꯨꯕꯤꯗꯨꯒꯤ ꯃꯅꯥꯛꯇ ꯊꯅꯝꯂꯒ ꯃꯍꯥꯛ ꯍꯨꯔꯥꯟꯕ ꯑꯃꯨꯛ ꯆꯠꯈ꯭ꯔꯦ꯫ ꯔꯥꯙꯥꯒꯤ ꯁꯝꯂꯥꯡꯁꯤ ꯑꯗꯨꯛꯀꯤ ꯃꯇꯤꯛ ꯐꯖꯔꯝꯃꯤ꯫ ꯃꯨꯁꯤꯟ ꯃꯨꯏ, ꯅꯤꯡꯗꯨ ꯌꯧꯅ ꯁꯥꯡꯉꯤ꯫ ꯃꯍꯥꯛꯀꯤ ꯃꯁꯝ ꯎꯕꯗ ꯍꯨꯔꯥꯟꯕꯗꯨꯒꯤ ꯃꯃꯥ ꯍꯅꯨꯕꯤ ꯑꯗꯨꯅ ꯍꯥꯏꯔꯝꯃꯤ꯫ ꯏꯁ ꯏꯃꯥ ꯏꯄꯦꯝꯃ, ꯏꯕꯦꯝꯃ, ꯅꯍꯥꯛꯀꯤ ꯁꯝꯂꯥꯡꯁꯤꯗꯤ ꯑꯣꯟꯊꯣꯛꯅ ꯐꯖꯈ꯭ꯔꯦꯗ꯫ ꯑꯁꯨꯝꯅ ꯑꯣꯏꯔꯛꯅꯕ ꯍꯣꯠꯅꯕꯗ ꯅꯍꯥꯛ ꯀꯔꯤ ꯀꯔꯝ ꯇꯧꯕꯒꯦ? ꯑꯁꯨꯝꯅ ꯍꯅꯨꯕꯤ ꯑꯗꯨꯅ ꯔꯥꯙꯥꯒꯤ ꯃꯁꯝꯗꯨ ꯅꯥꯟꯗꯨꯅ ꯄꯥꯏꯔꯝꯃꯤ꯫ ꯍꯅꯨꯕꯤ ꯑꯗꯨꯗꯤ ꯂꯋꯥꯏꯒꯤ ꯃꯁꯝ ꯀꯦꯟꯈꯤꯗꯨꯅ ꯃꯀꯣꯛ ꯇꯥꯡꯂꯝꯃꯤ꯫ ꯑꯗꯨꯅ ꯃꯨꯁꯤꯟ ꯃꯨꯕ ꯖ꯭ꯋꯥꯏ ꯖ꯭ꯋꯥꯏ ꯂꯥꯎꯅ ꯇꯥꯔꯤꯕ ꯔꯥꯙꯥꯒꯤ ꯁꯝꯗꯨ ꯎꯕꯗ ꯀꯂꯛꯆꯕ ꯐꯥꯎꯔꯝꯃꯤ꯫ ꯍꯅꯨꯕꯤꯗꯨ ꯍꯦꯛ ꯌꯦꯡꯕꯗ ꯑꯄꯪꯕ ꯃꯤ ꯃꯥꯜꯂꯦ꯫ ꯃꯔꯝ ꯑꯗꯨꯅ ꯔꯥꯙꯥꯅ ꯈꯨꯝꯃꯤ꯫ ꯏꯃꯥ, ꯑꯩꯒꯤ ꯐꯖꯔꯕ ꯁꯝꯂꯥꯡꯁꯦ ꯑꯣꯏꯔꯛꯅꯕ ꯍꯣꯠꯅꯕꯗ ꯑꯩꯒꯤ ꯑꯄꯣꯛꯄꯤ ꯏꯃꯥꯅ ꯃꯇꯦꯡ ꯌꯥꯝꯅ ꯄꯥꯡꯕꯤ꯫ ꯏꯃꯥꯅ ꯑꯩꯕꯨ ꯅꯨꯃꯤꯠ ꯈꯨꯗꯤꯡ ꯑꯩꯒꯤ ꯀꯣꯛꯁꯦ ꯁꯨꯝꯕꯜꯗ ꯍꯥꯞꯇꯨꯅ ꯑꯩꯒꯤ ꯀꯣꯛꯇ ꯁꯨꯝꯕꯜꯅ ꯁꯨꯔꯤꯕꯅꯤ꯫ ꯑꯗꯨꯒꯤꯅꯤ ꯑꯩꯒꯤ ꯁꯝ ꯑꯁꯤꯅ ꯌꯥꯝꯅ ꯐꯖꯔꯤꯕꯁꯦ꯫ ꯍꯅꯨꯕꯤ ꯑꯗꯨꯅ ꯔꯥꯙꯥꯗ ꯐꯖꯔꯕ ꯐꯤꯖꯣꯜ ꯁꯦꯠꯍꯜꯂꯝꯃꯤ꯫ ꯃꯇꯨꯡꯗ ꯍꯅꯨꯕꯤꯗꯨꯅ ꯍꯥꯏꯔꯛꯈꯤ꯫ ꯏꯕꯦꯝꯃ, ꯑꯗꯨꯝꯅ ꯇꯧꯔꯕꯗꯤ ꯑꯩꯒꯤ ꯁꯝ ꯑꯁꯤꯕꯨ ꯁꯦꯡꯅ ꯍꯧꯕꯨ ꯍꯧꯔꯛꯀꯗ꯭ꯔꯅꯦ? ꯍꯣꯏ, ꯍꯧꯔꯛꯄꯁꯨ ꯌꯥꯏ꯫ ꯁꯝ ꯍꯧꯅꯤꯡꯕꯅ ꯉꯥꯎꯔꯕ ꯍꯅꯨꯕꯤ ꯑꯗꯨꯅ ꯁꯨꯛ ꯁꯨꯝꯕꯜꯗ ꯃꯀꯣꯛ ꯁꯨꯒꯥꯏꯅꯕ ꯊꯧꯔꯥꯡ ꯇꯧꯔꯝꯃꯤ꯫ ꯍꯅꯨꯕꯤꯅ ꯃꯍꯥꯛꯀꯤ ꯃꯀꯣꯛꯇꯨ ꯁꯨꯝꯕꯜ ꯃꯊꯛꯇ ꯊꯝꯗꯨꯅ ꯔꯥꯙꯥꯗ ꯍꯥꯏꯔꯛꯈꯤ꯫ ꯅꯨꯄꯤ ꯃꯆꯥ, ꯑꯩꯒꯤ ꯁꯝꯁꯦ ꯅꯍꯥꯛꯀꯨꯝꯅ ꯐꯖꯅꯕ ꯑꯩꯒꯤ ꯀꯣꯛ ꯑꯁꯤꯗ ꯁꯨꯛꯇꯨꯅ ꯁꯨꯔꯛꯎ꯫ ꯑꯗꯣ ꯅꯥꯕꯗꯤ ꯅꯥꯍꯟꯒꯅꯨꯀꯣ꯫ ꯔꯥꯙꯥꯅ ꯈꯜꯂꯤ, ꯇꯥꯟ ꯆꯞ ꯆꯥꯔꯦ, ꯇꯥꯟꯖꯥꯁꯤ ꯃꯥꯡꯍꯟꯕ ꯌꯥꯗ꯭ꯔꯦ꯫ ꯁꯨꯛ ꯄꯥꯏꯈꯠꯇꯨꯅ ꯁꯨꯝꯕꯜꯗ ꯃꯀꯣꯛ ꯇꯤꯡꯊꯣꯛꯇꯨꯅ ꯂꯩꯔꯤꯕ ꯍꯅꯨꯕꯤꯒꯤ ꯃꯀꯣꯛꯇ ꯀꯟꯅ ꯊꯥꯗꯔꯝꯃꯤ꯫ ꯑꯃꯨꯛꯇꯪ ꯀꯟꯅ ꯁꯨꯕꯗ ꯍꯅꯨꯕꯤꯗꯨ ꯏꯛ ꯂꯥꯎꯔꯒ ꯑꯗꯨꯃꯛ ꯂꯩꯈꯤꯗ꯭ꯔꯦ꯫ ꯊꯋꯥꯏ ꯌꯥꯎꯗ꯭ꯔꯕ ꯍꯅꯨꯕꯤꯗꯨꯒꯤ ꯍꯛꯆꯥꯡꯗꯨ ꯃꯥꯡꯒꯣꯜꯗ ꯊꯥꯕ ꯆꯧꯀ꯭ꯔꯤ ꯑꯃꯗ ꯆꯤꯡꯁꯤꯟꯗꯨꯅ ꯐꯝꯍꯜꯂꯝꯃꯤ꯫ ꯔꯥꯙꯥ
mahakna setliba ningthizaraba phizoldu lawthoklammi aduga asiba hanubi aduda sesillammi hanubidugi mamaidu mai khumnanaba phi amana khumlammi aduga horen huranbadu laklaba kanda hanubidu radha mananaba mahaki mamangda langnainaba tareng amasu thamlammi pumnamaktu sem saba loiraba matungda radhana hanubidugi phizol adu sesillammi huranbadu leitringaida mahaki mapot masai hapa khautu pairaduna yum adudagi chentoraklammi mahakna mayum lomda lakbagi lambida huranbadu makokta asauba nungna saba sumbal ama puduna lakbada thengnarammi radha huranbadu ubada yamna pakatlammi lambigi mataida mamai khumduna lukthaduna satlammi amaromda huranba adunasu radhabu masak khangba ngamdre maramdi mahak makokta arumba ama pubana radhabu ningthina yengludre amasung radhagi phizol adusu hanubidugi phizoldu selakpana maram oiraga hek yengbada atopa mi oiraboi khalamme asumna makhoi ani thainakhiduna radha mayum maikai panglakki asomda huranbadu mayumgi sumang yoksilakpada fajaraba phizol setuna tareng manakta phamlibadu radhani haina khalamme huranbaduna radha kauduna mahaki makoktagi nunggi sumbaldu thangthavada mateng pangu law hairamme adubu radhadi sukhum khumlaklamde huranbaduna amuksu kauramme adubu paukhum amata piraklamde mamai thangda sauraba huranbaduna mahaki makoktagi nunggi sumbaldu langsakliba radhada khanglang langsilli sumbalduna mahaki makokta panduna nupidu laimaida haithakre huranbaduna sangsinduna yengluba matamdadi nupidu mahaki mama oiramle mahak yamna ningamlaktre mahakna mahaki mama bu hatle khanduna masa matomta ninda tawduna kapcharamme aduga huranbaduna radha senkhre haiba khanglaklaba matamda mahak saubana loiki mahak radhabu amuk hanna soidana laurugani aduga namduna laugani haina khalamme asomda radhasu huranbadu amuk hanna mahakki manakta lakhigani haiba mahakna khangladuna thaurang ama paikhatlamme mahakki yumda naitom lairabadi kudong thiba thokpa yai haina khalamme aduna mahakki mataroi singi mayumda nungti numit khuding ngasina mataroi amagida hayengna amuk mataroi amagida asumna mataroi singi yumda sin sinduna ahing leklamme tha ama pharaklaba matamdadi mataroi singi yumda hanjinna lekke haibada mina kari hairekadage khanbada mahak mayumda oina leklage haina khalamme huranba adudi radhana hek mayumda sakhiba numit adudagi radhabu senaduna lairibane radha mayumda ahing lekpa numittu yamna pakhatlamme tumlamdai matamda maikhet amaga yamna thauba maton konba thangsang amaga mahakki mon makhada thamlamme aduga phajub singkhatuna tumkhre ahing thengsilakpa matamda huranba aduna mahakki khongloi ahumga loinana radhagi mayumda lona sangsilaklamme huranba makhoi marina tumliba radhabu phamunga konana thangduna puthorakle radha phamung nomlakpa aduda mitkap khangthok thoraklamme mahak huranba singna thangduna puthoraklabasu kibana walang maset amata hairamde adum tumsinaduna lay huranba singdu phana sangna laklaba matungda umang yoromdaida phamungdu thaduna ngaihak potharamme makhoi maridu mana painariba kangthol makhong mapa aduda adum phamduna potharamme tanja asida radhana mon makhada thamliba thangsangdu satoklaga khulei thuna lukhum mapagi huranba anidu mangak phat kakthatlamme amamba marak oibaga waduna ngaihak potharingai matamga oibane huranba singtu irai laina mangak kakhiramme radha khulei thuna lukhum lomda amuk onthuktuna huranba amasu mangak phat kaklamme matamasida huranba lusingbaduna yengthorakpa matamdadi mahaki khongloi ahummak siduna taramle pakhatuna mahak manak adwaida hauba nasik pambi singi marakta chensinkhre nasik mathakta kakhatkre radha akiba pumnamak thadoktuna I tairaba thangdu paiduna
हुरानबदु तानरक्लम्मे अदुगा लाउरम्मे हे फत्रब हुरानबा नहाक्सु लानबिरगदबनी हाइरम्मे हुरानबदु कुमथरक्लम्दे साउरब राधाना मनाक अद्वाइता तारम्बा सिंटेक सिंगनांग अमसुंग उना वाना कयामरुम खुमजिंदुना नासिक मखोंगदा मई थागतलम्मे मैरीदु मथंग मथंग समनरक्तुना ममैदा नासिक बोंदु मैना तुमना सकलम्मे मई सकलकपा अमसुंग मैखुना लैबा ngamdaduna हुरानबदु उथक्तगी सोंथरक्लम्मे अदुबु महाक लैमाइदा सुजिनबदगी मखोंग टेक्लम्मे उपाय लेत्रब हुरानबदु मैना साक्तुना मथ्वाई थाखिरम्मे हुरानबा सिख्रब मतुंगदा राधाना हुरानबगी मयुमदा चत्तुना हुरानबना पसिंदुना थमलम्बा सना लुपा मनी मुक्ता पुमनमक पुरक्लम्मे लन थुमसिंग अदुगी मपालना राधा इनाक कैराक खुनबा मिसक अमा ओइखे लाइरब कोक्तुना नुंगा याइफना पानखिरम्मे हौजिक अमुक तामिनरसी भारत की फुंगा वारी लऊब अमसुंग लौयाम साबा ममांगैदा खुलमदा यामना लाइरबा पंक्तक सुतक तौजबा लऊब नुपा अमा लैरम्मे महाकना मखोयगी खुलगी मबुक फत्तबा लौयाम साबा नुपा अमदगी हाइजदुना लौ अमा उरम्मे अदुबु लाइबक थीबना हौखिबा सही कयादा फौथोक साथोक वाटपना लौयाम साबा नुपा अदुगी लौसान निंगथीना तंबा ngamlamde लाइबक फबा सही थोक्तुना फौ यामना फरबसु हौखिबा सही सिंगदा लौसान कारक्तबगिनी हाइदुना फौ पुमनमक लोइना पुदुना सत्के मसीना कोनबा नत्ते पिरकदबा लौसान वाटली हाइरम्मे असिगुम्बा फिबम असिदा अवाबतना मसरुक ओइजरबा लऊबा नुपा अदुना नोंगमदी लौयाम साबा नुपा अदुगी मनाक्ता लाक्लम्मे अदुगा हाइरम्मे ताइबुंगो ननाव उपाय लेजमंदबदगी हाइजरबने यारबदी ननावबु नुंसीबिदुना फौ ओइरबसु सेलबु ओइरबसु मतेंग खजिक्तंग तौबियो मथंग सहीदा सोइदना इनखचरक्के लौयाम साबना खुम्मे हाय हाय इबुंगो हानगी लौसान फाउबा सिंगलक्पा लोइद्रे मसी अमुक लौसिलबदी नंगबु करमना सिंगे हाइबनो नयामबु वरौगनु उपाय लेरुइदौरीबु लौबना अमुक हाइरम्मे ननावसु होनबा याबदी होनजबने अदुबु उपाय लेत्रे ताइबुंगो होइदी हानदगी वाता पादना लैरक्पने हौजिकसु हेना हेनबु नुंगा याइफबा हाइबदो ओइरक्लिबने ताइबुंगो हाइबु करी करम्बा मंत्रगा पाइबिबगे लौयाम साबदु मरौ लैना खुम्मे ये मसीदी इबो मंत्रगी वा ngak natte taibang sembiba mapu mahakpu thengnaduna mahaknabu sanbiraba adu oirabadi nunga yaifaba haibado soidre masini ne mantra haibabu lairaba lauba nupadu wakhal ama khalamme mahakti mabuk phattaba lawam sabana hariba wafamdu tasengna thajakhre mahak mayum hek yaubaga leijaba kharana tangang ahum khak semlamme aduga taibang semba mapu mahakpu thiba thoraklamme lambida mahakna mabuk lamnaba brahman ahal amakhak thengnaramme brahman ahal duda mahakna mahakitan ama piduna taibang mapu mahakpu kadaida thengnagadage hanglamme brahman du karigumba wa amata hairamde makhut thinduna asomda satlu nahaki paukhum phangani haibagi ingit utlamme lairaba laubadu maikai adomda फना सांगना असुम लाकपा मतमदा उमंगी मसी अमदा जोगी अमखक थेंगनरम्मे जोगी अदुदा महाकना महाकी तनगंग अमा पिजरम्मे अदुगा ताइबंग मपुबु कदाई वाइदा थेंगनगदगे लंबीदु ताकपियु हाइना हाइजरम्मे अदुबु जोगी अदुदी पाखुम करिमता पिरकलमदे ngaiak leiraga lauba nupadu umanglomda amuk mahaki khongchat makha taramme asum lakpa matamda waraduna mahak ukha amada potharamme mafam aduda hanana mabuk lamlaba sakniba amasu pothaduna leiramme sakniba dugi mataudu uvada lauba nupa aduna nungaitraduna mahaki aroiba tandu pijaramme aduga makhoi ani mafam duda ngaihak pothaduna lei ngaiak leiragadi sakniba aduna hanglaklamme
ꯄꯨꯛꯆꯦꯜ ꯆꯥꯎꯔꯕ ꯃꯍꯥꯁꯣꯏ, ꯅꯍꯥꯛꯄꯨ ꯀꯗꯥꯏꯗ ꯆꯠꯂꯤꯕꯅꯣ? ꯂꯧꯎꯕꯗꯨꯅ ꯈꯨꯝꯃꯤ, ꯑꯩꯅ ꯋꯥꯐꯝꯁꯤ ꯅꯉꯣꯟꯗ ꯍꯥꯏꯔꯒ ꯅꯍꯥꯛꯅ ꯑꯩꯒꯤ ꯀꯔꯤ ꯃꯇꯦꯡꯕꯨ ꯄꯥꯡꯕ ꯉꯝꯂꯣꯅꯦ? ꯑꯗꯨꯕꯨ ꯍꯥꯏꯔꯒꯦ, ꯑꯩꯍꯥꯛ ꯇꯥꯏꯕꯪ ꯁꯦꯝꯕꯤꯕ ꯃꯄꯨ ꯃꯍꯥꯛꯄꯨ ꯊꯤꯖꯔꯛꯄꯅꯤ꯫ ꯑꯩꯍꯥꯛꯀꯤ ꯄꯨꯟꯁꯤꯁꯤ ꯋꯥꯗꯨꯅꯇ ꯂꯥꯛꯄꯅꯤ꯫ ꯑꯩꯒꯤ ꯑꯋꯥꯕ ꯃꯇꯝ ꯀꯣꯛꯄꯤꯗꯨꯅ ꯅꯨꯡꯉꯥꯏ ꯌꯥꯏꯐꯕ ꯄꯤꯅꯕꯤꯌꯨ ꯍꯥꯏꯖꯒꯦ ꯂꯥꯛꯆꯕꯅꯤ꯫ ꯃꯍꯥꯛꯀꯤ ꯋꯥꯐꯝ ꯇꯥꯕꯗ ꯆꯥꯛꯅꯤꯕꯗꯨ ꯅꯣꯛꯐꯦꯠ ꯇꯧꯅ ꯈꯨꯝꯂꯛꯈꯤ, ꯃꯔꯨꯞ, ꯇꯥꯏꯕꯪ ꯁꯦꯝꯕꯤꯕ ꯃꯄꯨ ꯃꯍꯥꯛꯇꯤ ꯃꯐꯝ ꯈꯨꯗꯤꯡꯗ ꯂꯩꯕꯅꯤ꯫ ꯃꯍꯥꯛꯇꯤ ꯑꯣꯅꯤꯡꯕ ꯁꯛꯇꯝ ꯑꯣꯟꯕ ꯉꯝꯕꯅꯤ꯫ ꯃꯍꯥꯛꯇꯤ ꯂꯥꯞꯅ ꯆꯠꯇꯨꯅ ꯊꯤꯔꯨꯗ꯭ꯔꯕꯁꯨ ꯑꯗꯨꯝ ꯐꯪꯅꯤ꯫ ꯆꯥꯛꯅꯤꯕꯒꯤ ꯋꯥꯐꯝꯗ ꯂꯧꯎꯕꯗꯨ ꯍꯥꯏꯐꯦꯠ ꯉꯛꯆꯥꯅꯩ꯫ ꯆꯥꯛꯅꯤꯕꯅ ꯑꯃꯨꯛ ꯍꯥꯏꯔꯛꯂꯝꯃꯤ, ꯍꯦ ꯄꯨꯛꯆꯦꯜ ꯁꯦꯡꯕ ꯂꯧꯃꯤ, ꯅꯍꯥꯛꯇꯤ ꯅꯕꯨꯛꯆꯦꯜ ꯁꯦꯡꯉꯤ, ꯍꯣꯠꯅꯕ ꯀꯜꯂꯤ, ꯃꯤꯒꯤ ꯌꯥꯏꯐꯅꯕꯇ ꯈꯜꯂꯤ꯫ ꯅꯍꯥꯛꯀꯨꯝꯕ ꯃꯤꯗꯤ ꯑꯇꯥꯡꯕꯅꯤ꯫ ꯑꯩꯍꯥꯛꯁꯤ ꯎꯃꯪꯒꯤ ꯂꯥꯏꯔꯦꯝꯕꯤꯅꯤ꯫ ꯑꯁꯨꯝꯅ ꯍꯥꯏꯔꯒ ꯆꯥꯛꯅꯤꯕ ꯅꯨꯄꯥꯗꯨ ꯃꯁꯦꯛ ꯃꯉꯥꯜꯒ ꯂꯣꯏꯅꯅ ꯃꯁꯛ ꯃꯇꯧ ꯅꯤꯡꯊꯤꯖꯔꯕꯤ ꯂꯥꯏꯔꯦꯝꯕꯤ ꯑꯃ ꯑꯣꯟꯊꯣꯛꯈ꯭ꯔꯦ꯫ ꯂꯧꯎꯕ ꯅꯨꯄꯥꯗꯨ ꯂꯥꯏꯔꯦꯝꯕꯤꯕꯨ ꯎꯕꯗ ꯈꯨ ꯂꯩꯇꯥꯅ ꯈꯨꯔꯨꯝꯖꯩ꯫ ꯂꯥꯏꯔꯦꯝꯕꯤꯅ ꯍꯥꯏꯔꯛꯂꯝꯃꯤ, ꯍꯧꯒꯠꯂꯣ ꯅꯨꯄꯥ ꯃꯆꯥ, ꯍꯧꯖꯤꯛꯇꯤ ꯅꯍꯥꯛꯀꯤ ꯑꯋꯥꯕꯒꯤ ꯃꯇꯝ ꯂꯣꯏꯔꯒꯗꯕꯅꯤ꯫ ꯇꯥꯏꯕꯪ ꯃꯄꯨꯅ ꯅꯍꯥꯛꯄꯨ ꯆꯥꯟꯕꯤꯔꯕꯅꯤ꯫ ꯁꯦ, ꯏꯃꯥꯅ ꯄꯤꯔꯤꯕ ꯃꯣꯏꯕꯨꯡꯁꯤ ꯂꯧꯁꯤꯜꯂꯨ꯫ ꯃꯁꯤ ꯑꯆꯝꯕ ꯃꯣꯏꯕꯨꯡ ꯅꯠꯇꯦ, ꯌꯥꯏ ꯆꯦꯟꯕ ꯃꯣꯏꯕꯨꯡꯅꯤ꯫ ꯃꯁꯤ ꯀꯅꯥꯒꯨꯝꯕ ꯃꯤꯑꯣꯏ ꯑꯃꯅ ꯍꯦꯛꯇ ꯏꯔꯥꯏ ꯂꯥꯏꯅ ꯈꯣꯡꯕ ꯌꯥꯔꯣꯏ꯫ ꯅꯍꯥꯛꯅ ꯑꯄꯥꯝꯕꯗꯨ ꯅꯤꯡꯖꯔꯒ ꯃꯣꯏꯕꯨꯡꯁꯤ ꯑꯃꯨꯛꯇꯪ ꯈꯣꯡꯕꯗ ꯅꯍꯥꯛꯀꯤ ꯑꯅꯤꯡꯕ ꯊꯨꯡꯅꯤ꯫ ꯑꯁꯨꯝꯅ ꯍꯥꯏꯔꯒ ꯃꯣꯏꯕꯨꯡ ꯈꯣꯡꯕꯒꯤ ꯃꯑꯣꯡ ꯅꯤꯡꯊꯤꯅ ꯇꯥꯛꯄꯤꯔꯝꯃꯤ꯫ ꯑꯗꯨꯒ ꯂꯥꯏꯔꯦꯝꯕꯤꯗꯨ ꯃꯥꯡꯊꯣꯛꯈ꯭ꯔꯦ꯫ ꯂꯧꯎꯕ ꯅꯨꯄꯥꯗꯨ ꯂꯥꯏꯔꯦꯝꯕꯤꯅ ꯄꯤꯕꯤꯕ ꯃꯣꯏꯕꯨꯡ ꯂꯧꯗꯨꯅ ꯂꯥꯏꯔꯦꯝꯕꯤꯕꯨ ꯈꯨꯔꯨꯝꯖꯩ꯫ ꯃꯍꯥꯛ ꯈꯣꯡꯂꯩ ꯊꯨꯅ ꯃꯌꯨꯝ ꯃꯥꯏꯀꯩ ꯄꯥꯡꯂꯛꯈꯤ꯫ ꯃꯍꯥꯛꯅ ꯃꯌꯨꯝꯂꯣꯝꯗ ꯍꯜꯂꯛꯄ ꯃꯇꯝꯗ ꯃꯥꯏꯊꯣꯡ ꯃꯀꯥ ꯂꯥꯝꯅ ꯍꯜꯂꯛꯄꯗꯨ ꯂꯧꯌꯥꯝ ꯆꯥꯕ ꯅꯨꯄꯥ ꯑꯗꯨꯅ ꯎꯍꯧꯔꯝꯃꯤ꯫ ꯂꯧꯌꯥꯝ ꯆꯥꯕꯅ ꯈꯜꯂꯤ, ꯀꯔꯤꯒꯤꯅꯣ ꯃꯁꯤꯒꯤ ꯑꯄꯪꯕꯁꯤꯅ ꯌꯥꯝꯅ ꯍꯔꯥꯎꯅ ꯍꯜꯂꯛꯂꯤꯕꯁꯤꯅ? ꯀꯔꯤ ꯀꯔꯝꯕ ꯂꯥꯏꯕꯛ ꯐꯕ ꯊꯧꯗꯣꯛ ꯊꯣꯛꯂꯕ ꯖꯥꯠꯅꯣ? ꯑꯁꯨꯝꯅ ꯈꯟꯗꯨꯅ ꯅꯨꯃꯤꯠ ꯑꯗꯨꯒꯤ ꯅꯨꯃꯤꯗꯥꯡꯗ ꯂꯧꯎꯕ ꯅꯨꯄꯥ ꯑꯗꯨꯒꯤ ꯃꯌꯨꯝꯗ ꯆꯠꯂꯝꯃꯤ꯫ ꯃꯍꯥꯛꯅ ꯃꯣꯏꯕꯨꯡꯗꯨ ꯍꯦꯛ ꯎꯕꯒ ꯋꯥꯔꯤ ꯋꯥꯈꯣꯡ ꯄꯨꯝꯅꯃꯛ ꯈꯪꯕ ꯁꯥꯗꯨꯅ ꯍꯥꯏꯔꯝꯃꯤ, ꯏꯅꯥꯎ ꯏꯕꯨꯡꯉꯣ, ꯅꯌꯥꯝꯕꯁꯨ ꯄꯥꯎ ꯂꯣꯏꯅ ꯇꯥꯔꯕꯅꯤ꯫ ꯅꯍꯥꯛꯇꯤ ꯂꯥꯏꯕꯛ ꯌꯥꯝꯅ ꯐꯔꯦꯅꯦ꯫ ꯍꯥꯏꯌꯨ ꯍꯥꯏꯌꯨ, ꯃꯣꯏꯕꯨꯡꯁꯤ ꯀꯝꯗꯧꯕꯅꯣ? ꯅꯌꯥꯝꯕꯗ ꯁꯦꯡꯅ ꯑꯃꯨꯛꯇ ꯍꯥꯏꯌꯨ꯫ ꯂꯧꯎꯕ ꯅꯨꯄꯥ ꯑꯗꯨꯅ ꯊꯣꯛꯈꯤꯕ ꯊꯧꯗꯣꯛ ꯄꯨꯝꯅꯃꯛ ꯂꯧꯌꯥꯝ ꯆꯥꯕꯗ ꯇꯝꯂꯝꯃꯤ꯫ ꯑꯗꯨꯕꯨ ꯃꯣꯏꯕꯨꯡꯗꯨ ꯀꯔꯝꯅ ꯈꯣꯡꯒꯗꯒꯦ ꯍꯥꯏꯕꯗꯨꯃꯗꯤ ꯍꯥꯏꯗꯣꯛꯂꯝꯗꯦ꯫ ꯂꯧꯎꯕꯒꯤ ꯋꯥꯐꯝꯗꯨ ꯇꯥꯕꯗ ꯂꯧꯌꯥꯝ ꯆꯥꯕꯅ ꯃꯣꯏꯕꯨꯡꯗꯨ ꯃꯍꯥꯛꯀꯤ ꯑꯣꯏꯅꯤꯡꯂꯦ꯫ ꯃꯍꯥꯛꯅ ꯃꯣꯏꯕꯨꯡꯗꯨ ꯎꯄꯥꯏ ꯑꯃ ꯅꯠꯇ꯭ꯔꯒ ꯑꯃ ꯇꯧꯗꯨꯅ ꯂꯧꯎꯕ ꯅꯨꯄꯥꯗꯨꯗꯒꯤ ꯍꯨꯔꯥꯟꯗꯨꯅ ꯄꯨꯈꯤꯔꯝꯃꯤ꯫ ꯃꯊꯪꯒꯤ ꯅꯨꯃꯤꯠꯇ ꯂꯧꯌꯥꯝ ꯆꯥꯕꯗꯨꯅ ꯃꯣꯏꯕꯨꯡꯗꯨ ꯈꯣꯡꯅꯅꯕ ꯀꯟꯅ ꯍꯣꯠꯅꯔꯕꯁꯨ ꯃꯈꯣꯜ ꯊꯣꯛꯍꯟꯕ ꯉꯝꯂꯝꯗꯦ꯫ ꯃꯣꯏꯕꯨꯡ ꯈꯣꯡꯅꯅꯕ ꯍꯣꯠꯅꯕꯗ ꯆꯤꯟꯕꯥꯜ ꯑꯃꯁꯨꯡ ꯈꯖꯥꯏ ꯆꯣꯛꯊꯗꯨꯅ ꯇꯣꯛꯂꯝꯃꯤ꯫ ꯃꯃꯩꯗ ꯎꯄꯥꯏ ꯂꯩꯇꯕꯗꯒꯤ ꯃꯍꯥꯛ ꯂꯧꯃꯤ ꯑꯗꯨꯒꯤ ꯃꯅꯥꯛꯇ ꯂꯥꯛꯇꯨꯅ ꯍꯥꯏꯔꯝꯃꯤ, ꯏꯅꯥꯎ ꯏꯕꯨꯡꯉꯣ, ꯅꯌꯥꯝꯕꯗꯤ ꯅꯪꯅ ꯉꯔꯥꯡ ꯃꯣꯏꯕꯨꯡꯁꯤꯒꯤ ꯃꯔꯝꯗ ꯍꯥꯏꯕ ꯑꯗꯨꯗ ꯃꯣꯏꯕꯨꯡꯁꯤ ꯆꯥꯡꯌꯦꯡ ꯇꯧꯅꯤꯡꯃꯟꯈ꯭ꯔꯗꯨꯅ ꯅꯪ ꯈꯪꯍꯟꯗꯅ ꯑꯩꯅ ꯄꯨꯕꯅꯤ꯫ ꯑꯗꯨꯕꯨ ꯑꯩꯅ ꯐꯅ ꯀꯟꯅ ꯀꯥꯝꯗꯨꯅ ꯌꯦꯡꯂꯕꯁꯨ ꯃꯈꯣꯜꯗꯤ ꯁꯨꯛꯊꯣꯛ ꯍꯦꯛ ꯊꯣꯛꯈꯤꯗ꯭ꯔꯦ꯫ ꯑꯩꯅ ꯍꯩꯇꯕꯅꯔꯥ ꯀꯔꯤꯅꯣ? ꯑꯗꯨꯕꯨ ꯌꯦꯡꯉꯣꯏ, ꯑꯩꯈꯣꯏꯅꯤ ꯋꯥꯐꯝ ꯑꯃꯈꯛ ꯌꯥꯅꯈꯤꯁꯤ꯫ ꯃꯣꯏꯕꯨꯡꯁꯤ ꯅꯍꯥꯛꯅ ꯈꯣꯡꯗꯨꯅ ꯀꯔꯤꯒꯨꯝꯕ ꯑꯃ ꯅꯤꯡꯕ ꯃꯇꯝꯗ ꯅꯪꯅ ꯑꯃ ꯐꯪꯕꯗ ꯑꯩꯅ ꯁꯔꯨꯛ 2 ꯐꯪꯕ꯫ ꯑꯩꯅ ꯍꯥꯏꯔꯤꯕꯁꯦ ꯌꯥꯔꯦ ꯍꯥꯏꯅ ꯋꯥꯁꯛꯂꯕꯗꯤ ꯃꯣꯏꯕꯨꯡꯁꯤ ꯅꯪꯉꯣꯟꯗ ꯑꯩꯅ ꯄꯤꯒꯅꯤ꯫ ꯋꯥꯁꯛꯄ ꯉꯝꯂꯣꯏ ꯍꯥꯏꯔꯒꯅ ꯃꯣꯏꯕꯨꯡ ꯄꯤꯕꯒꯤ ꯋꯥꯐꯝ ꯂꯩꯇꯦ꯫ ꯂꯧꯎꯕ ꯅꯨꯄꯥ ꯑꯗꯨꯅ ꯈꯨꯝꯂꯝꯃꯤ, ꯀꯔꯤ ꯋꯥꯅꯣ ꯇꯥꯏꯕꯨꯡꯉꯣ? ꯃꯣꯏꯕꯨꯡꯗꯨ ꯅꯅꯥꯎꯅ ꯐꯪꯖꯔꯛꯄꯅꯤ꯫ ꯋꯥꯐꯝꯗꯣ ꯅꯅꯥꯎ ꯑꯩꯍꯥꯛ ꯌꯥꯕ ꯉꯝꯖꯔꯣꯏ꯫ ꯏꯍꯦ, ꯑꯩꯅ ꯍꯥꯏꯔꯤꯕꯁꯤꯕꯨ ꯀꯔꯤꯕꯨ ꯀꯥꯏꯕꯒꯦ? ꯅꯪꯁꯨ ꯃꯣꯏꯕꯨꯡ ꯑꯁꯤꯒꯤ ꯀꯥꯟꯅꯕꯗꯨ ꯂꯧ, ꯑꯗꯨꯒ ꯑꯩꯕꯨꯁꯨ ꯀꯥꯟꯅꯕꯗꯨ ꯈꯔ ꯐꯪꯍꯜꯂꯨ ꯍꯥꯏꯕꯅꯤ꯫ ꯃꯁꯤꯗ ꯅꯍꯥꯛꯅ ꯌꯥꯅꯤꯡꯗ꯭ꯔꯤꯕꯁꯤ ꯀꯔꯤꯕꯨꯅꯣ? ꯀꯣꯟꯅꯊꯪꯗ ꯂꯧꯎꯕ ꯅꯨꯄꯥ ꯑꯗꯨꯁꯨ ꯂꯧꯌꯥꯝ ꯆꯥꯕꯅ ꯍꯥꯏꯔꯤꯕꯗꯨ ꯌꯥꯔꯦ꯫ ꯃꯁꯤꯒꯤ ꯃꯇꯨꯡꯗ ꯂꯧꯃꯤ ꯑꯗꯨꯅ ꯃꯣꯏꯕꯨꯡꯗꯨꯒꯤ ꯃꯇꯦꯡꯅ ꯐꯪꯕ ꯈꯨꯗꯣꯡꯆꯥꯕ ꯈꯨꯗꯤꯡꯃꯛ
ꯂꯧꯌꯥꯝ ꯁꯥꯕ ꯅꯨꯄꯥ ꯑꯗꯨꯁꯨ ꯁꯔꯨꯛ ꯑꯅꯤ ꯑꯅꯤ ꯐꯪꯂꯝꯃꯤ ꯍꯥꯏꯕꯗꯤ ꯃꯍꯥꯛꯅ ꯍꯦꯟꯅ ꯑꯣꯏꯖꯕ ꯀꯥꯟꯅꯕ ꯍꯦꯜꯂꯝꯃꯤ ꯂꯧꯌꯥꯝ ꯁꯥꯕꯒꯤ ꯐꯠꯇ꯭ꯔꯕ ꯃꯇꯧ ꯑꯁꯤꯗ ꯂꯧꯃꯤ ꯑꯗꯨꯁꯨ ꯌꯥꯝꯅ ꯄꯦꯜꯂꯝꯗꯦ ꯅꯣꯡꯖꯨ ꯊꯥ ꯌꯧꯔꯛꯇꯨꯅ ꯂꯧ ꯄꯟꯊꯥ ꯑꯣꯏꯔꯛꯂꯦ ꯃꯇꯝ ꯑꯁꯤꯗ ꯅꯣꯡ ꯑꯃꯠꯇ ꯇꯥꯗꯕꯅ ꯀꯨꯝꯗꯨ ꯏꯀꯪ ꯊꯣꯛꯂꯝꯃꯤ ꯏꯁꯤꯡ ꯐꯪꯗ꯭ꯔꯕꯗ ꯂꯧꯃꯤ ꯑꯗꯨꯅ ꯏꯁꯤꯡ ꯊꯣꯛꯄ ꯐꯖꯔꯕ ꯒꯨꯍꯥ ꯑꯃ ꯃꯍꯥꯛꯀꯤ ꯂꯧꯐꯝꯗꯨꯒꯤ ꯃꯅꯥꯛꯇ ꯊꯣꯛꯄꯤꯌꯨ ꯍꯥꯏꯅ ꯅꯤꯡꯂꯒ ꯃꯍꯥꯛꯀꯤ ꯃꯣꯏꯕꯨꯡꯗꯨ ꯈꯣꯡꯂꯝꯃꯤ ꯃꯤꯠꯅ ꯀꯨꯞꯄꯗ ꯒꯨꯍꯥ ꯊꯣꯛꯂꯝꯃꯤ ꯂꯧꯌꯥꯝ ꯁꯥꯕ ꯅꯨꯄꯥ ꯑꯗꯨꯒꯤꯁꯨ ꯒꯨꯍꯥ ꯑꯅꯤ ꯊꯣꯛꯇꯨꯅ ꯏꯁꯤꯡ ꯃꯔꯥꯡ ꯀꯥꯏꯅ ꯐꯪꯂꯝꯃꯤ ꯍꯧꯖꯤꯛꯇꯤ ꯂꯧꯎꯕ ꯅꯨꯄꯥ ꯑꯗꯨꯗ ꯑꯅꯧꯕ ꯋꯥꯈꯜ ꯑꯃ ꯄꯣꯛꯂꯛꯂꯦ ꯃꯍꯥꯛꯅ ꯂꯧꯌꯥꯝ ꯁꯥꯕ ꯃꯤꯍꯧ ꯆꯥꯎꯕ ꯃꯕꯨꯛ ꯐꯠꯇꯕ ꯅꯨꯄꯥꯗꯨ ꯄꯔꯥ ꯑꯃ ꯇꯝꯕꯤꯔꯒꯦ ꯍꯥꯏꯅ ꯈꯜꯂꯗꯨꯅ ꯃꯍꯥꯛꯀꯤ ꯃꯣꯏꯕꯨꯡ ꯄꯥꯏꯈꯠꯇꯨꯅ ꯀꯟꯅ ꯀꯥꯝꯂꯝꯃꯤ ꯑꯗꯨꯒ ꯃꯊꯃꯣꯏꯗꯅ ꯑꯁꯨꯝꯅ ꯈꯜꯂꯝꯃꯤ ꯍꯦ ꯇꯥꯏꯕꯪ ꯁꯦꯝꯕꯤꯕ ꯃꯄꯨ ꯅꯅꯥꯏ ꯑꯩꯍꯥꯛꯀꯤ ꯃꯤꯠ ꯅꯥꯝꯃ ꯇꯥꯡꯍꯟꯕꯤꯔꯣ ꯈꯨꯗꯛꯇ ꯂꯧꯃꯤ ꯅꯨꯄꯥ ꯑꯗꯨꯒꯤ ꯃꯃꯤꯠ ꯅꯥꯝꯃ ꯎꯈꯤꯗ꯭ꯔꯦ ꯑꯁꯣꯝꯗ ꯂꯧꯌꯥꯝ ꯁꯥꯕ ꯅꯨꯄꯥ ꯑꯗꯨꯁꯨ ꯃꯃꯤꯠ ꯑꯅꯤꯃꯛ ꯇꯥꯡꯈꯤꯔꯝꯃꯤ ꯋꯥꯔꯤꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ ꯀꯃꯦꯟ ꯇꯧꯕꯤꯔꯝꯃꯨ ꯑꯃꯗꯤ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯁꯕꯁꯀ꯭ꯔꯥꯏꯕ ꯇꯧꯕꯤꯔꯝꯃꯨ ꯍꯧꯖꯤꯛ ꯑꯃꯨꯛ ꯇꯥꯃꯤꯟꯅꯔꯁꯤ ꯃꯅꯤꯄꯨꯔꯤ ꯐꯨꯡꯒꯥ ꯋꯥꯔꯤ ꯁꯪꯁꯥꯔ ꯑꯁꯤꯗꯤ ꯃꯥꯌꯥꯅꯤ ꯒꯨꯔꯨ ꯑꯃꯅ ꯃꯍꯥꯛꯀꯤ ꯁꯤꯁ꯭ꯌ ꯑꯃꯗ ꯍꯥꯏꯔꯝꯃꯤ ꯁꯪꯁꯥꯔ ꯑꯁꯤꯗꯤ ꯃꯥꯌꯥꯅꯤ ꯂꯥꯎ ꯑꯩꯒꯤ ꯇꯨꯡ ꯏꯜꯂꯛꯎ ꯑꯩꯒ ꯂꯣꯏꯅꯅ ꯑꯙ꯭ꯌꯥꯇꯃꯤꯛꯀꯤ ꯂꯝꯕꯤ ꯆꯠꯃꯤꯟꯅꯁꯤ ꯁꯤꯁ꯭ꯌꯗꯨꯅ ꯈꯨꯝꯂꯝꯃꯤ ꯏꯀꯥꯏ ꯈꯨꯝꯅꯖꯔꯤꯕ ꯑꯣꯖꯥ ꯏꯕꯨꯡꯉꯣ ꯌꯨꯝꯗ ꯂꯩꯔꯤꯕ ꯑꯩꯒꯤ ꯏꯃꯥ ꯅꯨꯄꯤ ꯑꯃꯁꯨꯡ ꯑꯇꯣꯞꯄ ꯏꯃꯨꯡꯒꯤ ꯃꯤꯁꯤꯡꯅ ꯑꯩꯕꯨ ꯌꯥꯝꯅ ꯅꯨꯡꯁꯤꯕꯤ ꯑꯩꯅ ꯃꯇꯧ ꯀꯔꯝꯅ ꯃꯈꯣꯏꯕꯨ ꯊꯥꯗꯣꯛꯂꯒ ꯆꯠꯀꯅꯤ ꯒꯨꯔꯨꯅ ꯍꯥꯏꯔꯝꯃꯤ ꯇꯁꯦꯡꯅꯃꯛ ꯅꯍꯥꯛꯁꯦ ꯑꯩ ꯑꯃꯁꯨꯡ ꯑꯩꯒꯤ ꯍꯥꯏꯕ ꯋꯥꯈꯜꯗ ꯂꯨꯞꯇꯨꯅ ꯂꯩꯔꯦ ꯑꯗꯨꯒ ꯅꯍꯥꯛꯅ ꯍꯥꯏꯔꯤ ꯃꯗꯨꯗꯤ ꯅꯍꯥꯛꯀꯤ ꯏꯃꯨꯡ ꯃꯅꯨꯡꯒꯤ ꯃꯤꯁꯤꯡꯅ ꯅꯍꯥꯛꯄꯨ ꯑꯋꯣꯏꯕ ꯑꯣꯏꯅ ꯅꯨꯡꯁꯤ ꯃꯈꯣꯏꯅ ꯅꯍꯥꯛꯄꯨ ꯑꯋꯣꯏꯕ ꯑꯣꯏꯅ ꯅꯨꯡꯁꯤ ꯍꯥꯏꯕꯗꯣ ꯅꯍꯥꯛꯀꯤ ꯄꯨꯛꯅꯤꯡꯅ ꯁꯦꯔꯥꯟꯅꯅ ꯂꯧꯕꯅꯤ ꯑꯩꯍꯥꯛꯅ ꯅꯉꯣꯟꯗ ꯀꯔꯤꯒꯨꯝꯕ ꯑꯃ ꯇꯥꯛꯄꯤꯒꯦ ꯑꯗꯨꯒ ꯃꯈꯣꯏꯅ ꯅꯍꯥꯛꯄꯨ ꯑꯋꯣꯏꯕ ꯑꯣꯏꯅ ꯅꯨꯡꯁꯤꯕ꯭ꯔꯥ ꯅꯠꯇ꯭ꯔꯒꯅ ꯅꯨꯡꯁꯤꯗꯕ꯭ꯔꯥ ꯍꯥꯏꯕꯗꯨ ꯅꯍꯥꯛꯅ ꯈꯪꯅꯤ ꯃꯗꯨ ꯍꯥꯏꯔꯒ ꯒꯨꯔꯨ ꯑꯗꯨꯅ ꯃꯍꯥꯛꯀꯤ ꯁꯤꯁ꯭ꯌ ꯑꯗꯨꯗ ꯍꯤꯗꯥꯛ ꯒꯨꯂꯤ ꯑꯃ ꯄꯤꯔꯝꯃꯤ ꯑꯗꯨꯒ ꯃꯉꯣꯟꯗ ꯑꯃꯨꯛ ꯍꯥꯏꯔꯛꯈꯤ ꯃꯁꯤꯒꯤ ꯒꯨꯂꯤꯁꯤ ꯌꯨꯝ ꯍꯦꯛ ꯌꯧꯕꯒ ꯌꯣꯠꯁꯤꯜꯂꯨ ꯑꯗꯨꯗꯒꯤꯗꯤ ꯃꯈꯣꯏꯒꯤ ꯃꯃꯤꯠꯇ ꯅꯍꯥꯛꯁꯦ ꯑꯁꯤꯕ ꯃꯤ ꯑꯃꯒꯨꯝ ꯎꯔꯒꯅꯤ ꯑꯗꯨꯕꯨ ꯅꯍꯥꯛꯇꯤ ꯒ꯭ꯌꯥꯟ ꯁꯨꯛꯃꯥꯡ ꯃꯥꯡꯂꯣꯏ ꯅꯍꯥꯛꯅ ꯄꯨꯝꯅꯃꯛ ꯎꯗꯧꯔꯤꯕꯅꯤ ꯇꯥꯗꯧꯔꯤꯕꯅꯤ ꯃꯇꯝ ꯑꯗꯨꯗ ꯑꯩꯍꯥꯛ ꯅꯍꯥꯛꯀꯤ ꯌꯨꯝꯗ ꯂꯥꯛꯀꯦ ꯑꯗꯨꯗꯒꯤꯗꯤ ꯅꯍꯥꯛ ꯑꯁꯨꯝ ꯍꯥꯟꯅꯒꯤ ꯐꯤꯕꯝꯗꯨꯗ ꯂꯥꯛꯀꯗꯧꯔꯤꯕꯅꯤ ꯁꯤꯁ꯭ꯌ ꯑꯗꯨꯅ ꯃꯍꯥꯛꯀꯤ ꯒꯨꯔꯨꯒꯤ ꯌꯥꯊꯪ ꯏꯜꯂꯝꯃꯤ ꯑꯗꯨꯒ ꯃꯍꯥꯛꯀꯤ ꯐꯃꯨꯡꯗ ꯑꯁꯤꯕ ꯃꯤ ꯑꯃꯒꯨꯝ ꯇꯥꯗꯨꯅ ꯂꯩꯔꯝꯃꯤ ꯏꯃꯨꯡꯗꯨ ꯇꯦꯡꯊꯥ ꯅꯥꯑꯣꯏꯕꯒꯤ ꯈꯣꯟꯖꯦꯜꯅ ꯄꯤꯛ ꯊꯜꯂꯝꯃꯤ ꯃꯍꯥꯛꯀꯤ ꯃꯃꯥ ꯅꯨꯄꯤ ꯑꯃꯁꯨꯡ ꯑꯇꯣꯞꯄ ꯃꯤꯁꯤꯡ ꯑꯗꯨꯅ ꯂꯩꯃꯥꯏꯗ ꯊꯔꯣ ꯑꯣꯟꯗꯨꯅ ꯊꯃꯣꯏ ꯁꯣꯛꯅ ꯀꯞꯅꯔꯝꯃꯤ ꯃꯇꯝ ꯑꯗꯨꯃꯛꯇꯗ ꯃꯍꯥꯛꯀꯤ ꯒꯨꯔꯨꯗꯨ ꯃꯐꯝ ꯑꯗꯨꯗ ꯂꯥꯛꯂꯝꯃꯤ ꯑꯗꯨꯒ ꯍꯪꯂꯛꯂꯝꯃꯤ ꯃꯌꯥꯝꯅ ꯀꯞꯅꯔꯤꯕ ꯑꯁꯤꯕꯨ ꯀꯔꯤ ꯇꯧꯔꯨꯕꯒꯦ ꯃꯈꯣꯏꯅ ꯈꯨꯝꯂꯝꯃꯤ ꯅꯨꯄꯥ ꯑꯁꯤ ꯁꯤꯔꯦ ꯒꯨꯔꯨ ꯑꯗꯨꯅ ꯅꯨꯄꯥꯗꯨꯒꯤ ꯃꯤꯍꯨꯜ ꯌꯦꯡꯂꯝꯃꯤ ꯑꯗꯨꯒ ꯍꯥꯏꯔꯛꯂꯝꯃꯤ ꯀꯔꯤꯅꯣ ꯃꯌꯥꯝꯅ ꯇꯧꯕꯤꯔꯤꯕ ꯑꯁꯤꯕꯨ ꯅꯠꯇꯦ ꯃꯍꯥꯛ ꯁꯤꯗ꯭ꯔꯤ ꯇꯨꯃꯤꯟ ꯂꯩꯕꯤꯌꯨ ꯃꯥꯕꯨ ꯄꯨꯡꯐ ꯐꯍꯟꯅꯕꯒꯤ ꯍꯤꯗꯥꯛ ꯑꯩꯉꯣꯟꯗ ꯂꯩ ꯃꯗꯨ ꯇꯥꯕꯗ ꯃꯍꯥꯛꯀꯤ ꯃꯔꯤ ꯃꯇꯥꯁꯤꯡ ꯑꯗꯨꯗꯤ ꯅꯨꯡꯉꯥꯏꯕꯒꯤ ꯉꯝꯈꯩ ꯂꯩꯔꯝꯗꯦ ꯏꯁꯣꯔ ꯃꯁꯥꯃꯛꯅ ꯁ꯭ꯋꯔꯒꯗꯒꯤ ꯃꯈꯣꯏꯒꯤ ꯌꯨꯝꯗ ꯍꯦꯛ ꯀꯨꯝꯊꯔꯛꯄꯒꯨꯝ ꯇꯧꯔꯝꯃꯤ ꯑꯗꯨꯕꯨ ꯒꯨꯔꯨꯅ ꯍꯥꯏꯔꯛꯂꯝꯃꯤ ꯑꯩ ꯀꯔꯤꯒꯨꯝꯕ ꯑꯃ ꯍꯥꯏꯖꯒꯦ ꯃꯤ ꯑꯃꯅ ꯃꯁꯤꯒꯤ ꯍꯤꯗꯥꯛꯁꯤ ꯈꯔ ꯑꯍꯥꯟꯕꯗ ꯆꯥꯒꯅꯤ ꯑꯗꯨꯒ ꯃꯇꯨꯡꯗ ꯅꯨꯄꯥ ꯑꯁꯤꯗ ꯑꯔꯦꯝꯕꯗꯨ ꯄꯤꯖꯒꯅꯤ ꯇꯧꯕꯇꯗꯤ ꯑꯍꯥꯟꯕꯗ ꯍꯤꯗꯥꯛ ꯆꯥꯕ ꯃꯤꯗꯨꯗꯤ ꯁꯤꯔꯒꯅꯤ ꯑꯗꯨꯒ ꯑꯔꯦꯝꯕꯗꯨ ꯆꯥꯔꯒ ꯅꯨꯄꯥ ꯑꯁꯤꯗꯤ ꯍꯤꯡꯒꯠꯂꯛꯀꯗꯧꯔꯤꯕꯅꯤ ꯅꯨꯄꯥ ꯑꯁꯤꯕꯨ ꯅꯨꯡꯁꯤꯕ ꯃꯔꯤ ꯃꯇꯥꯁꯤꯡ ꯃꯐꯝ ꯑꯁꯤꯗ ꯌꯥꯝꯅ ꯂꯩꯔꯦ ꯍꯥꯏꯕ ꯑꯩꯅ ꯎꯔꯦ ꯃꯈꯣꯏꯒꯤ ꯃꯔꯛꯇꯒꯤ ꯑꯃꯅ ꯍꯦꯛꯇꯃꯛ ꯍꯤꯗꯥꯛꯁꯤ ꯆꯥꯒꯦ ꯍꯥꯏꯗꯨꯅ ꯁꯣꯏꯗꯅꯃꯛ ꯆꯣꯡꯊꯣꯛꯄꯤꯔꯛꯀꯅꯤ ꯍꯥꯏꯅ ꯑꯩꯅ ꯊꯥꯖꯩ ꯑꯗꯨꯒ ꯃꯍꯥꯛꯀꯤ ꯅꯨꯄꯤ ꯑꯃꯁꯨꯡ ꯃꯍꯥꯛꯀꯤ ꯃꯃꯥ ꯑꯅꯤꯃꯛꯅꯁꯨ ꯊꯃꯣꯏ ꯁꯣꯛꯅ ꯀꯞꯂꯝꯕ ꯑꯩꯅ ꯎꯖꯈꯤ ꯇꯁꯦꯡꯅꯃꯛ ꯃꯈꯣꯏꯅ ꯍꯤꯗꯥꯛꯁꯤ ꯆꯥꯕꯗ ꯀꯔꯤꯃꯠꯇ ꯆꯤꯡꯅꯔꯣꯏ ꯍꯥꯏꯅꯁꯨ ꯑꯩꯅ ꯈꯟꯖꯩ
Khudakta makhoi pumnamak kappa toknakhi aduga tumin leinakhi. Matam asida mamana hairakhi. Phare, ꯑꯩꯈꯣꯏꯒꯤ ꯏꯃꯨꯡꯁꯦ ꯃꯤ ꯌꯥꯝꯅ ꯂꯩꯕ ꯏꯃꯨꯡꯅꯤ. ꯑꯩꯍꯥꯛ ꯁꯤꯔꯦ ꯍꯥꯏꯅ ꯂꯧꯔꯣ. ꯑꯗꯨꯗꯒꯤꯗꯤ ꯏꯃꯨꯡ ꯃꯅꯨꯡ ꯑꯁꯤꯕꯨ ꯀꯅꯥꯅ ꯌꯦꯡꯁꯤꯟꯕꯤꯗꯧꯔꯤꯕꯅꯣ? ꯃꯁꯤ ꯍꯥꯏꯔꯝꯂꯒ ꯃꯍꯥꯛꯀꯤ ꯄꯨꯛꯅꯤꯡ ꯌꯥꯝꯅ ꯅꯨꯡꯉꯥꯏꯇꯕ ꯐꯤꯚꯝ ꯑꯃꯗ ꯍꯟꯖꯤꯟꯗꯨꯅ ꯂꯩꯈꯤ. ꯍꯧꯖꯤꯛ ꯉꯥꯏꯍꯥꯛꯀꯤ ꯃꯃꯥꯡꯗ ꯀꯞꯂꯝꯕꯤ ꯑꯃꯁꯨꯡ ꯃꯍꯥꯛꯀꯤ ꯃꯄꯨꯔꯣꯏꯕꯒꯤ ꯐꯠꯇꯕ ꯅꯣꯡꯗꯝ ꯑꯗꯨꯕꯨ ꯈꯟꯊꯔꯨꯔꯒ ꯇꯦꯡꯊꯥꯔꯝꯕꯤ ꯅꯨꯄꯤ ꯑꯗꯨꯅꯁꯨ ꯍꯥꯏꯔꯛꯂꯝꯃꯤ. ꯑꯩꯒꯤ ꯄꯤꯛꯈ꯭ꯔꯕ ꯏꯆꯥ ꯑꯅꯤ ꯑꯍꯨꯝ ꯂꯩꯔꯤ. ꯑꯩꯅ ꯁꯤꯈ꯭ꯔꯕꯗꯤ ꯃꯈꯣꯏꯕꯨ ꯀꯅꯥꯅ ꯌꯦꯡꯕꯤꯗꯧꯔꯤꯕꯅꯣ? ꯃꯇꯝ ꯑꯁꯤꯗ ꯁꯤꯠꯁꯤ ꯑꯗꯨꯅ ꯄꯨꯝꯅꯃꯛ ꯎꯔꯝꯃꯤ, ꯇꯥꯔꯝꯃꯤ. ꯃꯍꯥꯛꯅ ꯈꯨꯗꯛ ꯑꯗꯨꯗ ꯐꯃꯨꯡꯗꯒꯤ ꯍꯧꯒꯠꯂꯛꯈꯤ ꯑꯗꯨꯒ ꯃꯍꯥꯛꯀꯤ ꯒꯨꯔꯨ ꯑꯗꯨꯗ ꯍꯥꯏꯖꯔꯛꯂꯝꯃꯤ. ꯒꯨꯔꯨꯗꯦꯕ, ꯅꯅꯥꯏ ꯑꯩꯍꯥꯛ ꯄꯨꯝꯅꯃꯛ ꯒ꯭ꯌꯥꯟ ꯇꯥꯔꯦ. ꯑꯩ ꯌꯨꯝ ꯊꯥꯗꯣꯛꯇꯨꯅ ꯆꯠꯂꯒꯅꯤ. ꯒꯨꯔꯨꯗꯦꯕꯒꯤ ꯇꯨꯡ ꯏꯟꯖꯔꯒꯅꯤ.